ꯉꯁꯤꯒꯤꯁꯦ ꯆꯤꯛꯀꯟ ꯇꯧꯔꯦ ꯑꯗꯨꯒ ꯆꯤꯛ ꯆꯥꯔꯝ ꯇꯤꯜꯍꯧ ꯌꯥꯎꯔꯦ ꯑꯗꯨꯒ ꯑꯃꯦꯠꯄ ꯌꯥꯎꯔꯦ ꯑꯗꯨꯒ ꯀꯩꯅꯣ ꯍꯪꯒꯥꯝ ꯈꯔ ꯇꯧꯔꯦ ꯎꯁꯣꯏ ꯍꯥꯞꯅ ꯕꯦꯝꯕꯨ ꯆꯤꯛꯀꯟ ꯊꯣꯡꯉꯦ ꯉꯁꯤꯒꯤꯁꯦ ꯑꯗꯣ ꯐꯥꯔꯁ ꯕꯥꯏꯠꯁꯦ ꯃꯌꯥꯝꯗ ꯌꯦꯡꯕꯤꯔꯛꯀꯦ ꯐꯖꯅ ꯇꯧꯅꯦ ꯃꯌꯥꯝ ꯑꯗꯣ ꯁꯤꯒ ꯇꯧꯔꯒꯅꯦ ꯑꯍꯥꯟꯕꯗ ꯆꯥꯛꯈꯨꯝꯁꯦ ꯏꯆꯤꯜ ꯏꯅꯥꯎꯁꯤꯡꯗ ꯑꯃꯨꯔꯛꯇꯪ ꯌꯦꯡꯕꯤꯔꯛꯀꯦ ꯁꯤ ꯖꯦꯟꯁꯤꯒ ꯃꯇꯨꯝꯁꯤꯒ ꯑꯃꯒ ꯑꯗꯨ ꯀꯩ ꯀꯣꯟꯅ ꯎꯁꯣꯏꯁꯦ ꯁ꯭ꯋꯥꯏꯁꯤꯗ ꯎꯁꯣꯏꯁꯦ ꯑꯗꯨ ꯃꯁꯨꯃ ꯊꯝꯃꯒ ꯁꯦ ꯑꯗꯨꯃꯥꯏꯅ ꯇꯧꯔꯒ ꯁꯦ ꯐꯥꯔꯁ ꯕꯥꯏꯠꯁꯦ ꯃꯌꯥꯝ ꯂꯣꯏꯅꯗ ꯍꯥꯎꯋꯦ ꯈꯨꯍꯥꯎ ꯑꯃꯅꯦ
Một tí hầu đi. Một tí cà phê.